ꯒꯨꯗ ꯃꯣꯔꯅꯤꯡ, ꯑꯩꯒꯤ ꯅꯨꯡꯁꯤꯔꯕ ꯁꯥꯇ꯭ꯔ ꯁꯥꯇ꯭ꯔꯤꯁꯤꯡ꯫ ꯉꯁꯤꯀꯣ ꯑꯩꯈꯣꯏꯒꯤ ꯑꯣꯟꯂꯥꯏꯟ ꯀ꯭ꯂꯥꯁꯀꯤ ꯑꯍꯥꯟꯕ ꯅꯨꯃꯤꯠꯅꯤꯀꯣ꯫ ꯑꯗꯣ ꯅꯨꯃꯤꯠꯁꯤꯗ ꯑꯩꯒꯤ ꯀ꯭ꯂꯥꯁ 9ꯒꯤ ꯅꯨꯡꯁꯤꯔꯕ ꯁꯥꯇ꯭ꯔ ꯁꯥꯇ꯭ꯔꯤ ꯄꯨꯝꯅꯃꯛꯄꯨ ꯇꯔꯥꯝꯅ ꯑꯣꯛꯏ ꯀꯣ꯫ ꯑꯗꯨꯒ ꯉꯁꯤ ꯑꯩꯈꯣꯏꯅ ꯏꯍꯥꯟ ꯍꯥꯟꯕ ꯆꯦꯞꯇꯔ ꯅꯝꯕꯔ 1ꯗ ꯂꯩꯔꯤꯕ ꯁꯩꯔꯦꯡꯁꯦ ꯑꯁꯤ ꯇꯝꯕ ꯍꯧꯁꯤꯀꯣ꯫ ꯆꯦꯞꯇꯔ ꯅꯝꯕꯔ 1ꯗ ꯅꯣꯏꯒꯤ ꯂꯩꯔꯤꯕꯁꯤ ꯑꯩꯅ ꯍꯥꯟꯅ ꯑꯩꯒꯤ ꯋꯥꯠꯁꯑꯦꯞ ꯒ꯭ꯔꯨꯞꯇꯁꯨ ꯁꯦꯂꯦꯕꯁ ꯅꯣꯏꯗ ꯑꯩꯅ ꯊꯥꯈ꯭ꯔꯦ ꯀꯣ꯫ ꯑꯩꯅ ꯈꯜꯂꯤ ꯅꯣꯏ ꯂꯣꯏꯅꯃꯛ ꯁꯦꯂꯦꯕꯁ ꯂꯩꯔꯝꯃꯅꯤ ꯍꯥꯏꯗꯅ꯫ ꯑꯗꯨꯅ ꯏꯍꯥꯟ ꯍꯥꯟꯕ ꯁꯩꯔꯦꯡ, ꯑꯩꯈꯣꯏꯒꯤ ꯈ꯭ꯋꯥꯏꯔꯥꯛꯄꯝ ꯆꯥꯎꯕ ꯁꯤꯡꯅ ꯏꯕ ꯅꯤꯡꯈꯥꯏꯔꯦ ꯍꯥꯏꯕ ꯁꯩꯔꯦꯡꯁꯦ, ꯁꯤ ꯉꯁꯤꯒꯤ ꯑꯍꯥꯟꯕ ꯅꯨꯃꯤꯠꯁꯤꯗ ꯑꯩ ꯈꯔ ꯇꯥꯛꯀꯦ, ꯅꯣꯏ ꯃꯨꯟꯅ ꯇꯥꯔꯣ ꯀꯣ꯫ ꯑꯗꯨꯅ ꯏꯍꯥꯟ ꯍꯥꯟꯕꯗ ꯁꯩꯔꯦꯡꯁꯤ ꯑꯩꯈꯣꯏꯅ ꯍꯧꯗ꯭ꯔꯤꯉꯩꯗ ꯁꯩꯔꯦꯡꯁꯤꯕꯨ ꯏꯔꯤꯕ ꯀꯕꯤ, ꯑꯩꯈꯣꯏ ꯁꯩꯔꯥꯡꯕ ꯁ꯭ꯔꯤ ꯈ꯭ꯋꯥꯏꯔꯥꯛꯄꯝ ꯆꯥꯎꯕ ꯁꯤꯡ ꯁꯤ ꯀꯅꯥꯅꯣ ꯍꯥꯏꯕꯁꯦ, ꯃꯁꯤ ꯍꯥꯟꯅ ꯑꯩ ꯈꯔ ꯍꯥꯏꯔꯛꯀꯦ, ꯃꯨꯟꯅ ꯇꯥꯁꯤꯜꯂꯣꯀꯣ꯫ ꯈ꯭ꯋꯥꯏꯔꯥꯛꯄꯝ ꯆꯥꯎꯕ ꯁꯤꯡ ꯑꯩꯈꯣꯏꯒꯤ ꯃꯅꯤꯄꯨꯔꯒꯤ ꯑꯅꯧꯕ ꯃꯅꯤꯄꯨꯔꯤ ꯁꯥꯍꯤꯇ꯭ꯌꯒꯤ ꯂꯝꯌꯥꯟꯕ, ꯑꯩꯈꯣꯏꯒꯤ ꯑꯏꯕ ꯍꯥꯏꯒꯗ꯭ꯔꯥ, ꯀꯕꯤꯁꯤꯡꯒꯤ ꯃꯅꯨꯡꯗ ꯃꯤꯁꯛ ꯑꯃꯅꯤꯀꯣ꯫ ꯑꯗꯨꯅ ꯈ꯭ꯋꯥꯏꯔꯥꯛꯄꯝ ꯆꯥꯎꯕ ꯁꯤꯡ ꯈ꯭ꯔꯤꯁꯇꯥꯕꯗ 1895ꯗ ꯑꯩꯈꯣꯏꯒꯤ ꯎꯔꯤꯄꯣꯛ ꯁꯣꯔꯣꯟ ꯊꯤꯉꯦꯟꯗ ꯃꯍꯥꯛ ꯄꯣꯛꯏ꯫ ꯙꯥꯀꯥꯗ IAꯒꯤ ꯐꯥꯔꯁ ꯏꯌꯔ ꯐꯥꯎꯕ ꯃꯥ ꯇꯝꯈꯤ ꯀꯣ꯫ ꯑꯣꯖꯥ ꯑꯣꯏꯕꯅ ꯃꯥꯒꯤ ꯄꯨꯟꯁꯤꯒꯤ ꯁꯤꯟꯐꯝꯅꯤ꯫ ꯑꯗ ꯑꯅꯧꯕ ꯃꯅꯤꯄꯨꯔꯤ ꯁꯥꯍꯤꯇ꯭ꯌꯒꯤꯀꯣ ꯈꯨꯠꯃꯥꯕ ꯀꯕꯤꯁꯤꯡꯒꯤ ꯃꯅꯨꯡꯗ ꯃꯥ ꯀꯕꯤ ꯑꯃ ꯑꯣꯏꯕꯇ ꯅꯠꯇꯅꯀꯣ, ꯑꯩꯈꯣꯏꯒꯤ ꯑꯏꯕ ꯋꯥꯔꯦꯡꯗ, ꯑꯗꯒꯤ ꯃꯅꯤꯄꯨꯔꯒꯤ ꯏꯍꯥꯟ ꯍꯥꯟꯕ ꯑꯩꯇꯤꯍꯥꯁꯤꯛ ꯎꯄꯅ꯭ꯌꯥꯁ ꯂꯕꯪꯒꯂꯇꯥ ꯍꯥꯏꯕꯁꯤ ꯑꯩꯈꯣꯏꯒꯤ ꯀꯕꯤꯁꯤꯅ ꯀꯣ ꯎꯄꯅ꯭ꯌꯥꯁꯀꯥꯔ ꯑꯃ ꯑꯣꯏꯅ ꯏꯕꯤꯔꯝꯕꯅꯤ꯫ ꯑꯗꯒꯤ ꯃꯥ ꯀ꯭ꯔꯤꯇꯤꯛꯁꯨꯅꯤ, ꯍꯥꯏꯕꯗꯤ ꯁꯃꯥꯂꯣꯆꯛ ꯑꯃꯁꯨꯅꯤ꯫ ꯋꯥꯔꯦꯡꯒꯤ ꯂꯝꯗꯗꯤ ꯑꯁꯨꯛꯀꯤ ꯃꯇꯤꯛ ꯌꯥꯝꯈ꯭ꯔꯕ ꯗꯥꯟꯅꯤ꯫ ꯁꯥꯇ꯭ꯔ ꯃꯆꯥ, ꯋꯥꯈꯜꯒꯤ ꯏꯆꯦꯜ, ꯐꯤꯗꯝ ꯍꯥꯏꯔꯤꯕꯁꯤꯡꯁꯦ ꯑꯩꯈꯣꯏꯒꯤ ꯑꯣꯖꯥꯁꯤꯅ ꯏꯕꯤꯔꯝꯕ ꯌꯥꯝꯅ ꯃꯃꯤꯡ ꯂꯩꯔꯕ ꯋꯥꯔꯦꯡ ꯉꯥꯛꯇꯅꯤ ꯀꯣ꯫ ꯑꯗꯒꯤ ꯊꯥꯏꯅꯒꯤ ꯂꯩꯔꯥꯡ ꯍꯥꯏꯔꯤꯕ ꯁꯩꯔꯦꯡꯒꯤ ꯂꯥꯏꯔꯤꯛꯁꯤꯗꯒꯤꯅꯤ ꯂꯧꯊꯣꯔꯛꯏꯕ ꯅꯤꯡꯈꯥꯏꯔꯦ ꯍꯥꯏꯔꯤꯕ ꯁꯩꯔꯦꯡꯁꯦꯀꯣ꯫ ꯑꯗꯨꯅ ꯍꯥꯏꯔꯤꯕ ꯑꯩꯈꯣꯏꯒꯤ ꯃꯅꯤꯄꯨꯔꯒꯤ ꯌꯥꯝꯅ ꯑꯆꯧꯕ ꯗꯥꯟ ꯇꯧꯕꯤꯔꯝꯕ ꯁꯥꯍꯤꯇ꯭ꯌꯀꯥꯔꯁꯤꯅ, ꯑꯩꯈꯣꯏꯒꯤ ꯀꯕꯤꯁꯤꯅ ꯏꯕꯤꯔꯝꯕ ꯅꯤꯡꯈꯥꯏꯔꯦ ꯍꯥꯏꯕ ꯁꯩꯔꯦꯡꯁꯦ ꯉꯁꯤ ꯑꯩꯈꯣꯏꯒꯤ ꯏꯍꯥꯟ ꯍꯥꯟꯕ ꯅꯨꯃꯤꯠꯁꯤꯒꯤ ꯑꯣꯏꯅ ꯉꯁꯤ ꯑꯩ ꯇꯥꯛꯂꯛꯀꯦ꯫ ꯑꯗꯨꯒ ꯅꯤꯡꯈꯥꯏꯔꯦ ꯍꯥꯏꯕ ꯁꯩꯔꯦꯡꯁꯤꯗ ꯀꯕꯤꯁꯤꯅ ꯍꯥꯏꯅꯤꯡꯉꯤꯕꯁꯦ ꯀꯔꯤꯅꯣ ꯍꯥꯏꯕꯁꯤ ꯍꯥꯟꯅ ꯅꯈꯣꯏ ꯈꯖꯤꯛꯇꯪ ꯇꯥꯁꯤꯜꯂꯗꯤ ꯁꯩꯔꯦꯡꯁꯦ ꯄꯥꯕꯗ ꯍꯦꯟꯅ ꯅꯨꯡꯉꯥꯏꯒꯅꯤ꯫ ꯑꯗꯨꯅ ꯑꯩ ꯍꯥꯏꯐꯦꯠꯇꯪ ꯍꯥꯏꯔꯛꯀꯦꯀꯣ꯫ ꯅꯤꯡꯈꯥꯏꯔꯦ ꯍꯥꯏꯔꯤꯕꯁꯤ ꯅꯣꯏ ꯂꯥꯏꯔꯤꯛꯇꯨ ꯅꯣꯏ ꯅꯅꯥꯛꯇ ꯂꯩꯔꯝꯒꯅꯤꯀꯣ꯫ ꯑꯗꯨꯅ ꯅꯤꯡꯈꯥꯏꯔꯦ ꯍꯥꯏꯔꯤꯕ ꯁꯩꯔꯦꯡꯁꯤꯗ, ꯁꯩꯔꯦꯡꯁꯤꯒꯤ ꯃꯤꯡ ꯏꯕꯗ ꯏꯁꯤꯠꯄ ꯅꯨꯄꯥ ꯑꯃꯒꯤ ꯑꯋꯥꯕ ꯗꯁꯥ ꯍꯥꯏꯅ ꯏꯗ꯭ꯔꯥ? ꯍꯥꯏꯗꯤ ꯏꯁꯤꯠꯄ, ꯏꯁꯤꯠꯄ ꯍꯥꯏꯗꯤ ꯀꯔꯤꯅꯣ? ꯏꯁꯤꯠꯄ ꯍꯥꯏꯕꯁꯤ ꯈꯪꯕ ꯌꯥꯎꯔꯝꯒꯅꯤ, ꯑꯗꯣ ꯑꯝꯇꯪ ꯍꯥꯏꯔꯛꯀꯦꯀꯣ꯫ ꯏꯁꯤꯠꯄ ꯅꯨꯄꯥ ꯑꯃꯒꯤ ꯑꯋꯥꯕ ꯗꯁꯥ꯫ ꯏꯁꯤꯠꯄ ꯍꯥꯏꯕꯁꯤ ꯑꯩꯈꯣꯏꯅ ꯉꯥ ꯐꯥꯅꯕꯒꯤꯗꯃꯛꯇ ꯀꯔꯤꯒꯨꯝꯕ ꯑꯩꯈꯣꯏꯒꯤ ꯏꯁꯤꯡꯁꯤ ꯅꯥꯀꯜ ꯑꯃꯗ ꯂꯣꯏꯅ ꯁꯤꯠꯇꯣꯛꯈ꯭ꯔꯒ ꯑꯩꯈꯣꯏꯒꯤ ꯏꯁꯤꯡꯁꯦ ꯂꯩꯍꯟꯗꯅ ꯃꯗꯨꯗꯒꯤ ꯅꯨꯡꯉꯥꯏꯅ ꯐꯥꯅꯕꯒꯤꯗꯃꯛꯇ ꯏꯁꯤꯠꯄ ꯍꯥꯏꯅ ꯇꯧꯗ꯭ꯔꯥ? ꯑꯗꯨꯅ ꯁꯩꯔꯦꯡꯁꯤꯗ ꯊꯥꯔꯤꯁꯤ ꯏꯁꯤꯠꯄ ꯅꯨꯄꯥ ꯑꯃꯒꯤ ꯑꯋꯥꯕ ꯗꯁꯥ ꯅꯠꯇ꯭ꯔꯥ? ꯑꯗꯨ ꯁꯩꯔꯦꯡꯁꯦ ꯄꯥꯔꯒ ꯀꯔꯤꯅꯣ ꯃꯥꯒꯤ ꯑꯋꯥꯕ ꯗꯁꯥꯁꯦ ꯍꯥꯏꯕꯁꯦ ꯑꯩꯈꯣꯏ ꯈꯪꯉꯅꯤ ꯀꯣ꯫ ꯑꯗꯨꯒ ꯃꯥꯅ ꯁꯤꯠꯂꯤꯕꯁꯤꯅ ꯀꯔꯝꯕꯅꯣ ꯍꯥꯏꯕꯗꯨ ꯑꯩ ꯁꯩꯔꯦꯡꯁꯦ ꯄꯥꯅ ꯄꯥꯅ ꯑꯗꯨꯝ ꯑꯦꯛꯁꯄ꯭ꯂꯦꯟ ꯇꯧꯔꯒ ꯅꯈꯣꯏꯗ ꯁꯟꯗꯣꯛꯅ ꯇꯥꯛꯑꯒ ꯑꯩ ꯑꯗꯨꯝ ꯇꯥꯛꯂꯛꯑꯒꯦꯀꯣ꯫ ꯃꯨꯟꯅ ꯇꯥꯔꯣ꯫ ꯃꯦꯜꯂꯨ ꯂꯥꯎ, ꯃꯦꯜꯂꯨ ꯂꯥꯎ, ꯂꯣꯏꯅ ꯅꯤꯡꯈꯥꯏꯔꯦ꯫ ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ꯫ ꯏꯁꯤꯠꯄ ꯅꯨꯄꯥꯗꯨꯅ ꯂꯥꯎꯔꯛꯏꯅꯤ ꯀꯣ, "ꯃꯦꯜꯂꯨ ꯂꯥꯎ, ꯃꯦꯜꯂꯨ ꯂꯥꯎ, ꯂꯣꯏꯅ ꯅꯤꯡꯈꯥꯏꯔꯦ꯫" ꯀꯗꯥꯏꯗ ꯅꯤꯡꯈꯥꯏꯔꯤꯁꯦ? ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ ꯀꯣ, ꯁꯥꯍꯤꯇ꯭ꯌꯒꯤ ꯄꯟꯌꯥꯏꯃꯛꯇꯗ꯫ ꯀꯩꯅꯣ ꯍꯥꯏ ꯃꯇꯝꯗ ꯑꯩꯈꯣꯏꯒꯤ ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ ꯍꯥꯏꯗ꯭ꯔꯁꯦ ꯁꯤꯗ꯫ ꯃꯥꯅ ꯍꯥꯏꯔꯤꯕ, ꯉꯁꯥꯏꯒꯤ ꯃꯥꯅ ꯏꯁꯤꯠꯂꯤꯕꯁꯦ ꯂꯣꯏ ꯅꯝꯈꯥꯏꯔꯦ, ꯁꯤ ꯃꯦꯜꯂꯨ ꯂꯥꯎ ꯍꯥꯏꯗꯅ ꯏꯁꯤꯠꯄꯁꯤꯅ ꯂꯥꯎꯔꯛꯏꯕ꯫ ꯀꯗꯥꯏꯗꯅꯣ ꯅꯝꯈꯥꯏꯔꯤꯁꯤ ꯏꯍꯥꯟ ꯍꯥꯟꯅ? ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ꯫ ꯁꯥꯍꯤꯇ꯭ꯌ ꯍꯥꯏꯗꯤ ꯀꯔꯤꯅꯣ? ꯑꯩꯈꯣꯏꯒꯤ ꯑꯏꯕ ꯂꯩꯔꯤꯕ, ꯀꯣ, ꯋꯥꯔꯦꯡ ꯑꯣꯏꯕ ꯌꯥꯏ, ꯁꯩꯔꯦꯡ ꯑꯣꯏꯕ ꯌꯥꯏ, ꯑꯏꯕꯗ ꯂꯩꯔꯤꯕ ꯈꯨꯗꯤꯡꯃꯛꯁꯤꯅꯤ, ꯀꯣ꯫ ꯑꯗꯨꯅ ꯃꯁꯤꯗ ꯑꯩꯈꯣꯏꯅ ꯈꯪꯕ ꯃꯊꯧ ꯇꯥꯔꯤꯁꯦ ꯀꯩꯅꯣ ꯍꯥꯏꯕꯗ, ꯑꯩꯈꯣꯏꯒꯤ, ꯀꯣ, 1891ꯗ ꯃꯅꯤꯄꯨꯔꯒꯤ ꯅꯤꯡꯇꯝꯕ ꯃꯥꯡꯈ꯭ꯔꯦ, ꯅꯠꯇ꯭ꯔꯥ? ꯕ꯭ꯔꯤꯇꯤꯁꯀꯤ ꯂꯣꯏꯂꯝ ꯑꯣꯏꯈ꯭ꯔꯦ꯫ ꯃꯗꯩꯗꯨꯗ ꯀꯩꯅꯣ ꯍꯥꯏꯕ ꯃꯇꯝꯗ, ꯑꯩꯈꯣꯏꯒꯤ ꯍꯥꯟꯅ ꯂꯩꯖꯔꯝꯂꯤꯕ ꯃꯅꯤꯄꯨꯔꯒꯤ ꯐꯤꯕꯝꯗ ꯍꯤꯔꯝ ꯈꯨꯗꯤꯡꯃꯛꯇ ꯑꯍꯣꯡꯕ ꯌꯥꯝꯅ ꯂꯥꯛꯈꯤ, ꯀꯣ꯫ ꯑꯍꯣꯡꯕ ꯌꯥꯝꯅ ꯂꯥꯛꯈꯤ ꯔꯥꯖꯅꯤꯇꯤꯗ, ꯄꯨꯟꯁꯤ ꯃꯔꯦꯟꯗ, ꯁꯥꯍꯤꯇ꯭ꯌꯗ꯫ ꯑꯗꯨ ꯏꯍꯥꯟ ꯍꯥꯟꯅ ꯀꯗꯥꯏꯗ? ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ ꯍꯥꯏꯔꯤꯕꯀꯣ꯫ ꯁꯥꯍꯤꯇ꯭ꯌꯒꯤ ꯄꯟꯌꯥꯏꯃꯛꯇꯗ ꯍꯥꯟꯅ ꯅꯝꯈꯥꯏꯔꯦ ꯍꯥꯏꯅ ꯃꯥ ꯍꯥꯏꯁꯦ, ꯁꯥꯍꯤꯇ꯭ꯌꯗ ꯑꯩꯈꯣꯏꯅ ꯍꯥꯟꯅ ꯅꯝꯈꯥꯏꯔꯦ ꯍꯥꯏꯔꯤꯅꯤꯀꯣ꯫ ꯀꯅꯥꯒꯤ ꯂꯤꯂꯥ, ꯀꯅꯥꯒꯤ ꯏꯁꯩ ꯂꯣꯏꯅ ꯇꯥꯎꯊꯔꯦ꯫ ꯀꯅꯥꯒꯤ ꯂꯤꯂꯥ, ꯀꯅꯥꯒꯤ ꯏꯁꯩ ꯂꯣꯏꯅ ꯇꯥꯎꯊꯔꯦ꯫ ꯍꯥꯏꯔꯤꯕ ꯉꯁꯥꯏꯒꯤ ꯕ꯭ꯔꯤꯇꯤꯁꯀꯤ ꯂꯣꯏꯂꯝ ꯑꯣꯏꯔꯕ ꯃꯇꯨꯡꯗ ꯑꯩꯈꯣꯏꯒꯤ ꯂꯣꯟꯗ, ꯀꯣ, ꯑꯗꯒꯤ ꯑꯩꯈꯣꯏꯒꯤ ꯍꯤꯔꯝ ꯈꯨꯗꯤꯡꯃꯛꯇ ꯁꯥꯍꯤꯇ꯭ꯌꯒꯤ ꯃꯁꯤꯗ ꯌꯥꯝꯅ ꯑꯍꯣꯡꯕ ꯂꯥꯛꯑꯦꯅ ꯍꯥꯏꯈ꯭ꯔꯦꯀꯣ꯫ ꯑꯗꯨꯅ ꯂꯤꯂꯥꯗ ꯑꯩꯈꯣꯏꯒꯤ ꯍꯥꯟꯅ ꯃꯩꯇꯩꯂꯣꯟꯒꯤ ꯑꯁꯦꯡꯕ ꯀꯩꯅꯣꯁꯦ ꯇꯣꯛꯑꯒ ꯃꯄꯥꯟꯒꯤꯗ ꯃꯪꯒ꯭ꯂꯥꯆꯔꯟ ꯀꯥꯏꯅꯒ ꯆꯪꯉꯛꯄ, ꯑꯇꯣꯞꯄꯒꯤ ꯋꯥꯍꯩ ꯁꯤꯖꯤꯟꯅꯔꯛꯄ, ꯕꯦꯡꯒꯣꯂꯤ, ꯁꯪꯁꯀ꯭ꯔꯤꯠꯄꯨꯅ ꯍꯦꯟꯅ ꯑꯩꯈꯣꯏꯒꯤ ꯌꯥꯝꯅ ꯃꯒꯨꯟ ꯂꯩꯕ ꯂꯣꯟꯅꯤ ꯍꯥꯏꯅ ꯃꯅꯤꯄꯨꯔꯤꯒꯤ ꯁꯥꯍꯤꯇ꯭ꯌꯕꯨ ꯈꯔ ꯅꯝꯊꯈꯤꯕ ꯃꯇꯝꯗꯨꯅꯤ꯫ ꯑꯗꯨꯅ ꯀꯅꯥꯒꯤ ꯂꯤꯂꯥ, ꯀꯅꯥꯒꯤ ꯏꯁꯩ, ꯍꯥꯟꯅ ꯂꯩꯔꯝꯕ ꯂꯤꯂꯥ, ꯂꯣꯟꯗ ꯂꯣꯟꯌꯥꯟ ꯌꯥꯝꯅ ꯂꯥꯛꯈꯤꯕ, ꯕꯦꯡꯒꯣꯂꯤ, ꯁꯪꯁꯀ꯭ꯔꯤꯠ, ꯍꯤꯟꯗꯤ ꯌꯥꯝꯅ ꯁꯤꯖꯤꯟꯅꯈꯤꯕ, ꯑꯗꯩ ꯏꯁꯩꯗꯁꯨ ꯕꯦꯡꯒꯣꯂꯤꯒꯤ ꯏꯁꯩ ꯍꯦꯟꯅ ꯁꯛꯅꯔꯛꯄ, ꯑꯁꯤꯒꯨꯝꯕ ꯃꯇꯝꯅꯤꯀꯣ꯫ ꯑꯗꯨꯅ ꯉꯝꯒꯗꯕꯅ ꯊꯤꯡꯍꯧꯔꯣ, ꯄꯥꯊꯔꯦ, ꯄꯥꯊꯔꯦ꯫ ꯉꯝꯒꯗꯕ ꯌꯥꯎꯔꯗꯤ ꯃꯁꯤꯕꯨ ꯊꯤꯡꯍꯧꯔꯣ, ꯄꯥꯊꯔꯦ, ꯄꯥꯊꯔꯦ꯫ ꯄꯥꯝꯕꯣꯝ ꯑꯅꯤ ꯊꯥꯡꯒꯠꯇꯨꯅ ꯄ꯭ꯔꯦꯝꯒꯤ ꯙꯥꯔ ꯁꯤꯟꯊꯗꯨꯅ ꯏꯔꯩꯅ ꯃꯁꯥ ꯉꯥꯝ ꯉꯥꯝ ꯇꯧꯅ ꯂꯥꯎꯖꯔꯛꯏ ꯏꯁꯤꯠꯄꯅ꯫ ꯀꯔꯝꯅ? ꯄꯥꯝꯕꯣꯝ ꯑꯅꯤ ꯊꯥꯡꯒꯠꯇꯨꯅ, ꯃꯃꯤꯠꯇ ꯃꯄꯤ, ꯄ꯭ꯔꯦꯝꯒꯤ ꯙꯥꯔꯥ, ꯍꯥꯏꯕꯗꯤ ꯃꯃꯤꯠꯇ ꯃꯄꯤ, ꯄꯤ, ꯅꯨꯡꯁꯤꯕꯒꯤ ꯏꯆꯦꯜꯅ ꯃꯥꯒꯤ ꯄ꯭ꯔꯦꯝꯒꯤ ꯙꯥꯔꯥ, ꯃꯃꯤꯠꯇ ꯃꯄꯤ ꯁꯤꯟꯊꯗꯨꯅ, ꯏꯔꯩꯅ ꯃꯁꯥ ꯉꯥꯝ ꯉꯥꯝ, ꯑꯩꯈꯣꯏꯒꯤ ꯏꯔꯩꯅ ꯍꯛꯆꯥꯡꯗ ꯐꯨꯕꯗ ꯑꯩꯈꯣꯏꯅ ꯇꯨꯒꯦ ꯇꯧꯕꯗꯣ, ꯍꯥꯏꯗꯤ ꯄꯩꯊꯔꯞ ꯇꯧꯕꯗꯣ, ꯃꯗꯨꯒꯤ ꯃꯇꯧꯗꯨꯅꯤꯀꯣ꯫ ꯑꯗꯨꯅ ꯉꯥꯝ ꯉꯥꯝ ꯇꯧꯅ ꯂꯥꯎꯖꯔꯛꯏ ꯏꯁꯤꯠꯄꯅ꯫ ꯃꯥꯅ ꯀꯅꯥꯅꯣ ꯉꯝꯒꯗꯕ ꯌꯥꯎꯔꯗꯤ ꯃꯁꯤ ꯊꯤꯡꯍꯧꯔꯣ, ꯑꯗ ꯑꯩꯈꯣꯏꯒꯤ ꯁꯥꯍꯤꯇ꯭ꯌꯗ ꯇꯪꯈꯥꯏꯃꯛꯇꯗ ꯍꯥꯟꯅ ꯅꯝꯈꯥꯏꯔꯦ ꯍꯥꯏꯗꯨꯅ ꯏꯁꯤꯠꯄ ꯅꯨꯄꯥꯗꯨꯅ ꯂꯥꯎꯔꯛꯏꯅꯤꯀꯣ꯫ ꯂꯥꯏꯕꯛ ꯆꯥꯎꯕ ꯏꯁꯤꯠꯄ, ꯊꯣꯏꯅ ꯑꯗꯨꯝ ꯌꯥꯟꯈꯥꯏꯔꯣ꯫ ꯀꯕꯤꯅ ꯍꯥꯏꯔꯤ, ꯂꯥꯏꯕꯛ ꯆꯥꯎꯕ ꯏꯁꯤꯠꯄ, ꯂꯥꯏꯕꯛ ꯆꯥꯎꯕ ꯍꯥꯏꯕꯗꯤ ꯂꯥꯏꯕꯛ ꯊꯤꯕ ꯍꯥꯏꯕꯅꯤꯀꯣ꯫ ꯑꯗꯨꯅ ꯂꯥꯏꯕꯛ ꯊꯤꯕ ꯏꯁꯤꯠꯄ, ꯊꯣꯏꯅ ꯑꯗꯨꯝ ꯌꯥꯟꯈꯥꯏꯔꯣ꯫ ꯍꯥꯏꯗꯤ ꯃꯥꯅ ꯏꯁꯤꯠꯂꯤꯕꯗꯣ ꯀꯥꯟꯅꯔꯔꯣꯏ, ꯃꯗꯨ ꯊꯣꯏꯅ ꯑꯗꯨꯝ ꯃꯗꯨ ꯌꯥꯟꯈꯥꯏꯔꯒ ꯆꯪꯍꯜꯂꯣ ꯍꯥꯏꯔꯤ ꯀꯕꯤꯅ꯫ ꯃꯈꯥ ꯌꯦꯡꯁꯤꯀꯣ꯫ ꯆꯦꯜꯂꯛꯂꯤꯕ ꯏꯆꯦꯜ ꯑꯗꯨ ꯏꯄꯥꯛꯇ ꯑꯗꯨꯝ ꯇꯤꯜꯍꯟꯈ꯭ꯔꯣ꯫ ꯍꯥꯏꯗꯤ ꯆꯦꯟꯊꯔꯛꯏꯕ ꯃꯇꯝꯒꯤ ꯏꯆꯦꯜ, ꯃꯇꯝꯒꯤ ꯏꯆꯦꯜ ꯍꯥꯏꯕꯁꯦ ꯀꯅꯥꯝꯇꯅ ꯊꯤꯡꯕ ꯉꯝꯗꯦ ꯀꯣ꯫ ꯑꯩꯈꯣꯏꯒꯤ ꯑꯔꯤꯕ ꯂꯩꯔꯝꯕ, ꯑꯅꯧꯕꯒꯤ ꯏꯆꯦꯜ, ꯑꯍꯣꯡꯕ ꯂꯥꯛꯄ, ꯂꯣꯟꯒꯤ, ꯐꯤꯖꯦꯠꯀꯤ, ꯆꯥꯛꯆꯥꯒꯤ, ꯑꯗꯨꯅ ꯆꯦꯟꯊꯔꯛꯏꯕ ꯏꯆꯦꯜꯁꯦ ꯀꯅꯥꯝꯇꯅ ꯊꯤꯡꯕ ꯉꯝꯗꯦ꯫ ꯑꯗꯨꯅ ꯀꯕꯤꯁꯤꯅ ꯀꯩ ꯍꯥꯏꯔꯤ? ꯆꯦꯜꯂꯛꯂꯤꯕ ꯏꯆꯦꯜ ꯑꯗꯣ ꯏꯄꯥꯛꯇ ꯑꯗꯨꯝ ꯇꯤꯜꯍꯟꯈ꯭ꯔꯣ, ꯍꯦꯟꯅ ꯆꯦꯟꯊꯍꯜꯂꯒ ꯏꯄꯥꯛꯇ ꯑꯣꯏꯅ ꯇꯤꯜꯍꯟꯈ꯭ꯔꯣ ꯍꯥꯏꯅ ꯍꯥꯏꯔꯤꯀꯣ꯫ ꯃꯇꯝꯒꯤ ꯏꯔꯩ ꯑꯀꯟꯕ ꯀꯅꯥꯅꯕꯨ ꯊꯤꯡꯉꯨꯅꯤ? ꯑꯔꯤꯕꯒꯤ ꯃꯍꯨꯠꯇ ꯑꯅꯧꯕ ꯃꯍꯧꯁꯥꯒꯤ ꯅꯤꯌꯝꯅꯤ꯫ ꯑꯗꯨꯅ ꯃꯇꯝꯒꯤ ꯆꯦꯟꯊꯔꯛꯏꯕ ꯑꯀꯟꯕ ꯏꯔꯩꯁꯦ ꯀꯩꯗꯧꯔꯕ? ꯀꯅꯥꯝꯇꯅ ꯊꯤꯡꯕ ꯉꯝꯃꯣꯏ꯫ ꯀꯅꯥꯅꯕꯨ ꯊꯤꯡꯉꯨꯗꯣꯏꯅꯣ? ꯑꯔꯤꯕꯒꯤ ꯃꯍꯨꯠꯇ ꯑꯅꯧꯕ, ꯑꯔꯤ ꯑꯅꯧ ꯁꯤꯟꯅꯕ ꯍꯥꯏꯕꯁꯦ ꯃꯍꯧꯁꯥꯒꯤ ꯅꯤꯌꯝꯅꯤ꯫ ꯃꯁꯤ ꯆꯠꯅꯔꯕ ꯅꯦꯆꯔꯒꯤ ꯑꯣꯏꯕ ꯃꯍꯧꯁꯥꯒꯤ ꯃꯁꯤ ꯅꯤꯌꯝꯅꯦꯕ꯫ ꯍꯥꯏꯗꯤ ꯑꯔꯤꯕꯅ ꯆꯠꯈꯤꯕ, ꯑꯅꯧꯕꯅ ꯂꯩꯍꯧꯕ, ꯑꯔꯤ ꯑꯅꯧ ꯁꯤꯟꯅꯕ, ꯑꯍꯣꯡꯕ ꯃꯌꯥꯝ ꯂꯥꯛꯄꯗꯨꯅ ꯄ꯭ꯔꯤꯃꯤꯇꯤꯞ ꯑꯦꯖꯇꯒꯤ ꯉꯁꯤ ꯍꯧꯖꯤꯛ ꯑꯩꯈꯣꯏꯒꯤ ꯆꯥꯎꯈꯠꯄ ꯍꯥꯏꯕꯁꯤ ꯂꯥꯛꯏꯗꯅ, ꯃꯁꯤꯗ ꯑꯔꯤ ꯑꯅꯧ ꯃꯌꯥꯝ ꯁꯤꯟꯅꯔꯛꯄꯗꯨꯅ ꯉꯁꯤ ꯑꯅꯧꯕꯁꯤꯅ ꯁꯨꯝ ꯉꯝꯅ ꯂꯩꯍꯧꯔꯤꯅꯦꯕ, ꯅꯠꯇ꯭ꯔꯥ? ꯑꯗꯨꯅꯤꯀꯣ ꯀꯕꯤꯁꯤꯅ ꯍꯥꯏꯔꯤꯁꯦ꯫ ꯐꯤꯖꯦꯠ ꯑꯣꯜꯂꯦ, ꯁꯝꯈꯥꯛ ꯍꯣꯡꯂꯦ, ꯀꯔꯤ ꯂꯩꯔꯤꯕ? ꯈꯔ ꯑꯗꯨ ꯊꯤꯡꯉꯨꯗꯨꯅ ꯅꯪꯒꯤ ꯀꯔꯤ ꯀꯥꯟꯅꯕ?" ꯑꯗꯨꯅ ꯐꯤꯖꯦꯠꯇ ꯑꯣꯜꯂꯦ ꯀꯣ, ꯀꯩꯗꯧꯔꯦ? ꯁꯝꯈꯥꯛ ꯍꯣꯡꯂꯦ꯫ ꯑꯗꯨꯅ ꯀꯔꯤ ꯂꯩꯔꯤꯕ? ꯈꯔ ꯑꯗꯨ ꯊꯤꯡꯉꯨꯗꯨꯅ ꯅꯪꯒꯤ ꯀꯔꯤ ꯀꯥꯟꯅꯕ? ꯑꯗꯨꯅ ꯍꯣꯡꯉꯛꯏꯕ ꯏꯆꯦꯜꯗꯣ ꯈꯔ ꯊꯤꯡꯉꯨꯗꯨꯅ ꯀꯔꯤꯕꯨ ꯀꯥꯟꯅꯈꯤꯒꯗꯒꯦ? ꯑꯩꯈꯣꯏꯒꯤ ꯐꯤꯖꯦꯠ ꯑꯣꯜꯂꯦ, ꯁꯝꯈꯥꯛ ꯑꯣꯜꯂꯦ ꯍꯥꯏꯅ ꯑꯩꯈꯣꯏꯒꯤ ꯀꯕꯤꯁꯤꯅ ꯍꯥꯏꯔꯤꯕ꯫ "ꯑꯐꯕꯅ ꯂꯧꯒꯅꯤ, ꯐꯠꯇꯕꯅ ꯇꯣꯛꯀꯅꯤ, ꯀꯔꯤ ꯋꯥꯔꯨꯕ?" ꯑꯗꯨꯅ ꯆꯦꯜꯂꯛꯏꯕ, ꯍꯣꯡꯉꯛꯏꯕ ꯑꯅꯧꯕ ꯏꯆꯦꯜ ꯑꯗꯨꯗ ꯑꯩꯈꯣꯏꯅ ꯑꯐꯕꯁꯤꯡꯗꯣ ꯑꯐꯕꯁꯤꯡꯅ ꯂꯧꯒꯅꯤ ꯀꯣ꯫ ꯑꯗꯨꯒ ꯑꯐꯕꯁꯤꯡ ꯍꯣꯡꯉꯛꯏꯕꯗꯨꯗ ꯐꯠꯇꯕ ꯉꯥꯛꯇꯗꯤ ꯅꯠꯇꯦꯕꯀꯣ꯫ ꯑꯗꯨꯅ ꯑꯐꯕꯅ ꯂꯧꯒꯅꯤ, ꯐꯠꯇꯕꯗꯨꯅ ꯇꯣꯛꯀꯅꯤ, ꯀꯔꯤ ꯋꯥꯔꯨꯕ? ꯅꯪ ꯀꯩꯁꯨ ꯊꯣꯏꯗꯣꯛꯄ ꯋꯥꯔꯨꯅꯨ, ꯏꯁꯤꯠꯄꯗꯨꯗ ꯍꯥꯏꯔꯤꯅꯤꯀꯣ ꯀꯕꯤꯁꯤꯅ꯫ ꯑꯗꯨꯅ ꯑꯐꯕꯈꯩ ꯑꯩꯈꯣꯏ ꯂꯧꯔꯒ ꯂꯣꯏꯔꯦ, ꯐꯠꯇꯕꯈꯩꯗꯨꯅ ꯇꯣꯛꯑꯒ ꯂꯣꯏꯔꯦ, ꯀꯔꯤꯒꯤ ꯋꯥꯔꯨꯔꯤꯅꯣ ꯍꯥꯏꯌꯦꯕ꯫ "ꯅꯪꯅ ꯁꯤꯠꯆꯕ ꯉꯝꯂꯒ ꯂꯦꯝꯂꯩ ꯅꯪꯅ ꯐꯪꯖꯅꯤ, ꯑꯩꯈꯣꯏꯅ ꯀꯔꯤ ꯀꯨꯝꯗꯨꯅ ꯑꯔꯦꯝꯕꯗ ꯆꯣꯠꯂꯨꯅꯤ?" ꯑꯗꯣ ꯅꯪꯅ ꯄꯟꯗꯣ ꯈꯥꯗꯅ ꯅꯪꯅ ꯏꯁꯤꯠꯄ ꯉꯝꯂꯒꯅ ꯃꯗꯨꯒꯤ ꯃꯥꯅ ꯍꯣꯡꯉꯛꯏꯕ ꯏꯆꯦꯜ, ꯆꯦꯟꯊꯔꯛꯂꯤꯕ ꯑꯅꯧꯕ ꯏꯆꯦꯜ ꯃꯌꯥꯝꯗꯣ ꯅꯪꯅ ꯊꯤꯡꯕ ꯉꯝꯂꯒꯅ ꯃꯗꯨꯒꯤ ꯅꯪꯒꯤ ꯃꯍꯩꯗꯣ ꯅꯪꯅ ꯐꯪꯖꯗꯧꯅꯤ꯫ ꯍꯥꯏꯗꯤ ꯏꯁꯤꯠꯄꯗꯨꯅ ꯏꯁꯤꯡꯗꯣ ꯂꯣꯏꯅ ꯁꯤꯠꯇꯣꯛꯑꯒ ꯃꯥꯅ ꯂꯦꯝꯂꯩ ꯍꯥꯏꯕꯗꯤ ꯉꯥ ꯍꯥꯏꯕꯅꯤꯀꯣ꯫ ꯑꯗꯨꯅ ꯉꯥꯗꯣ ꯅꯪꯅ ꯐꯪꯖꯗꯧꯅꯤ꯫ ꯃꯗꯨꯗ ꯑꯃꯨꯛ ꯑꯩꯈꯣꯏꯅ ꯀꯔꯤꯒꯤ ꯑꯩꯈꯣꯏ ꯏꯁꯤꯡ ꯆꯣꯠꯇꯅ ꯃꯗꯨꯗ ꯀꯨꯝꯗꯅ ꯀꯔꯤꯒꯤ ꯑꯔꯦꯝꯕꯗ ꯑꯩꯈꯣꯏꯅ ꯏꯁꯤꯡ ꯆꯣꯠꯍꯜꯂꯨꯅꯤ, ꯀꯩꯒꯤ ꯋꯥꯔꯨꯅꯤ ꯍꯥꯏꯅ ꯍꯥꯏꯀꯣ꯫ "ꯏꯁꯤꯠꯂꯤꯕ ꯇꯥꯗꯋꯣ"꯫ ꯑꯗꯨꯅ ꯑꯩꯈꯣꯏꯒꯤ ꯍꯣꯡꯂꯛꯏꯕ ꯏꯆꯦꯜꯁꯤꯕꯨ ꯊꯤꯡꯕ ꯄꯥꯝꯃꯤꯕ ꯏꯁꯤꯠꯂꯤꯕ ꯀꯣ, ꯇꯥꯗꯋꯣ꯫ "ꯅꯌꯨꯝ ꯇꯝꯅꯗꯨꯝ ꯍꯣꯠꯍꯧꯔꯣ"꯫ ꯍꯥꯏꯗꯤ ꯅꯌꯨꯝ ꯇꯝꯅꯗꯨꯝ ꯍꯣꯠꯍꯧꯔꯣ ꯍꯥꯏꯗꯤ ꯃꯥꯅ ꯌꯨꯝ ꯇꯝꯅ ꯆꯠꯍꯧꯔꯣ, ꯆꯦꯜꯍꯧꯔꯣ ꯍꯥꯏꯕꯅꯤꯀꯣ, ꯍꯣꯠꯍꯧꯔꯣ ꯍꯥꯏꯕꯗꯤꯀꯣ, ꯅꯌꯨꯝ ꯇꯝꯅ ꯆꯠꯍꯧꯔꯣ꯫ "ꯅꯣꯡꯉꯣ ꯀꯨꯝꯒꯤ ꯏꯔꯥꯁꯨ ꯍꯧꯔꯛꯂꯦ, ꯑꯉꯥꯡ ꯅꯨꯕꯤꯅ ꯂꯥꯎꯔꯛꯂꯦ꯫ ꯅꯣꯡꯉꯣ ꯆꯨꯔꯣ, ꯂꯥꯡꯖꯤꯡ ꯃꯇꯣꯟ ꯊꯨꯝꯍꯠꯂꯣ, ꯄꯥꯠꯁꯣꯏ ꯅꯨꯔꯥꯕꯤ ꯇꯦꯛꯈꯠꯂꯣ, ꯍꯅꯨꯕ ꯍꯅꯨꯕꯤ ꯇꯥꯎꯊꯔꯣ"꯫ ꯍꯥꯏꯗꯤ ꯀꯨꯝꯒꯤ ꯏꯔꯥꯁꯨ, ꯀꯨꯝꯒꯤ ꯅꯣꯡꯁꯨ ꯂꯥꯛꯑꯦ꯫ ꯑꯗꯨꯅ ꯑꯉꯥꯡ ꯅꯨꯕꯤꯁꯤꯡꯅꯅꯦ ꯂꯥꯎꯕ ꯍꯧꯔꯛꯑꯦꯕ꯫ ꯀꯩ ꯍꯥꯏꯅ? ꯅꯣꯡꯉꯣ ꯆꯨꯔꯣ, ꯂꯥꯡꯖꯤꯡ ꯃꯇꯣꯟ ꯊꯨꯝꯍꯠꯂꯨ, ꯄꯥꯠꯁꯣꯏ ꯅꯨꯔꯥꯕꯤ ꯇꯦꯛꯈꯠꯂꯨ, ꯍꯅꯨꯕ ꯍꯅꯨꯕꯤ ꯇꯥꯎꯊꯔꯨ꯫ ꯃꯇꯥꯡꯁꯤꯗ ꯌꯦꯡꯉꯨꯀꯣ꯫ ꯍꯥꯏꯗꯤ ꯃꯥꯅ ꯏꯁꯤꯠꯄꯗꯨ ꯃꯥꯅ ꯉꯝꯗꯅ ꯉꯁꯥꯏ ꯏꯁꯤꯡꯁꯦ ꯍꯥꯖꯤꯜꯂꯛꯑꯕꯅꯤ, ꯏꯁꯤꯡꯅ ꯄꯥꯊꯔꯕꯅꯤ, ꯉꯥꯝ ꯉꯥ ꯃꯈꯣꯡꯗ ꯇꯧꯈ꯭ꯔꯕꯅꯤ, ꯉꯁꯥꯏꯒꯤꯗꯣ ꯁꯤꯀ꯭ꯋꯦꯟꯁꯇꯨ ꯑꯝꯇꯪ ꯅꯤꯡꯁꯤꯡꯉꯨꯀꯣ꯫ ꯑꯗꯨꯅ ꯃꯁꯤꯒꯤ ꯃꯊꯛꯁꯤꯗ ꯀꯨꯝꯒꯤ ꯏꯔꯥ ꯍꯥꯏꯕꯗꯤ ꯀꯨꯝꯒꯤ ꯅꯣꯡꯁꯨ ꯂꯥꯛꯑꯦ, ꯑꯗꯨꯗꯤ ꯍꯦꯟꯅ ꯏꯁꯤꯡ ꯆꯪꯁꯜꯂꯛꯇ꯭ꯔꯣꯕꯅꯤ, ꯅꯠꯇ꯭ꯔꯥ? ꯑꯗꯨꯅ ꯑꯉꯥꯡ ꯅꯨꯄꯤꯁꯤꯅ ꯀꯩ ꯍꯥꯏꯅ ꯂꯥꯎꯔꯛꯑꯕ? ꯅꯣꯡꯁꯨ ꯂꯥꯛꯑꯦ ꯀꯣ, ꯅꯣꯡ ꯂꯥꯛꯑꯦ, ꯑꯗꯩ ꯃꯁꯤꯗ ꯄꯥꯠꯁꯣꯏ ꯅꯨꯔꯥꯕꯤ ꯍꯥꯏꯗꯤ ꯄꯥꯠꯁꯣꯏ ꯍꯥꯏꯕꯗꯤ ꯍꯧꯒꯠꯂꯛꯂꯤꯕ ꯑꯩꯈꯣꯏꯒꯤ ꯅꯍꯥ ꯅꯨꯄꯥꯁꯤꯡꯕꯨ ꯈꯪꯅꯩ, ꯅꯨꯔꯥꯕꯤ ꯍꯥꯏꯔꯒꯅ ꯑꯩꯈꯣꯏꯒꯤ ꯅꯨꯄꯤꯁꯤꯡꯕꯨꯅꯤ꯫ ꯑꯗꯨꯅ ꯍꯧꯒꯠꯂꯛꯂꯤꯕ ꯑꯅꯧꯕ ꯃꯤꯔꯣꯜꯁꯤꯡꯁꯦ ꯃꯁꯤꯅ ꯇꯦꯛꯈꯠꯂꯨ, ꯃꯈꯣꯏꯅ ꯍꯦꯟꯒꯠꯂꯁꯅꯨ, ꯑꯗꯨꯒ ꯑꯍꯜ ꯑꯣꯏꯔꯕ ꯑꯩꯈꯣꯏꯒꯤ ꯑꯔꯤꯕ ꯑꯩꯈꯣꯏꯒꯤ ꯆꯠꯅꯕꯤ ꯑꯔꯤꯕ ꯍꯅꯨꯕ ꯍꯅꯨꯕꯤ ꯇꯥꯎꯊꯔꯣ, ꯃꯈꯣꯏ ꯃꯌꯥꯝꯁꯤꯗꯤ ꯑꯍꯜ ꯑꯣꯏꯔꯕ ꯍꯥꯏꯕꯗꯤ ꯑꯔꯤꯕ ꯃꯌꯥꯝꯁꯤꯅ ꯇꯥꯎꯊꯈ꯭ꯔꯣ ꯍꯥꯏꯗꯅ ꯑꯉꯥꯡ ꯅꯨꯄꯤꯁꯤꯡꯅ ꯂꯥꯎꯅꯔꯛꯑꯦꯕ꯫ ꯑꯗꯨꯅ ꯁꯤ ꯂꯥꯎꯔꯛꯄꯁꯤꯅ ꯑꯉꯥꯡ ꯅꯨꯄꯤꯁꯤꯡꯅ ꯁꯨꯃꯥꯏꯅ ꯍꯧꯖꯤꯛꯀꯤ ꯑꯅꯧꯕ ꯑꯩꯈꯣꯏꯒꯤ ꯃꯤꯔꯣꯜꯁꯤꯡꯁꯤꯅ ꯇꯦꯛꯈꯠꯂꯨ, ꯑꯅꯧꯕ ꯆꯠꯅꯕꯤꯁꯤꯅ, ꯑꯗꯨꯒ ꯑꯔꯤꯕꯁꯤꯡꯁꯦ ꯇꯥꯎꯊꯈ꯭ꯔꯣ ꯍꯥꯏꯅ ꯂꯥꯎꯅꯔꯛꯂꯦ꯫ ꯑꯗꯨꯅ ꯃꯁꯤꯗ ꯅꯍꯥꯛꯅ ꯏꯁꯤꯠꯂꯤꯁꯦ ꯀꯥꯟꯅꯔꯔꯣꯏ, ꯀꯕꯤꯅ ꯉꯁꯥꯏ ꯍꯥꯏꯈ꯭ꯔꯤꯁꯦꯀꯣ꯫ ꯑꯗꯨꯅ ꯑꯩꯈꯣꯏꯅ ꯆꯪꯂꯛꯂꯤꯕ, ꯍꯣꯡꯂꯛꯂꯤꯕ, ꯑꯩꯈꯣꯏꯒꯤ ꯆꯦꯟꯁꯤꯜꯂꯛꯏꯕ ꯏꯆꯦꯜꯁꯤꯗ ꯑꯐꯕꯈꯩ ꯈꯟꯒꯠꯂꯒ ꯑꯩꯈꯣꯏꯅ ꯂꯧꯒꯅꯤ, ꯐꯠꯇꯕꯗꯨꯅ ꯇꯣꯛꯀꯅꯤ, ꯃꯁꯤꯗ ꯊꯣꯏꯅ ꯋꯥꯔꯨꯔꯅꯨ ꯍꯥꯏꯅ ꯏꯁꯤꯠꯄꯁꯤꯗ ꯍꯥꯏꯕꯅꯤꯀꯣ꯫ ꯑꯗꯣ ꯁꯩꯔꯦꯡꯗꯤ ꯁꯤꯗ ꯂꯣꯏꯔꯦ ꯀꯣ꯫ ꯑꯗꯨꯒ ꯒ꯭ꯌꯥꯟ ꯇꯥꯕ꯭ꯔꯥ ꯍꯥꯏꯕꯗꯨ ꯀꯣ, ꯅꯣꯏ ꯌꯦꯡꯉꯣ ꯑꯃꯨꯛꯀ ꯄꯥꯔꯒ, ꯑꯗꯒꯤ ꯒ꯭ꯌꯥꯟ ꯇꯥꯕ꯭ꯔꯥ ꯍꯥꯏꯗꯨ ꯌꯦꯡꯉꯣ꯫ ꯀꯣꯏꯁꯟ ꯅꯩꯅꯔꯒꯁꯨ ꯍꯦꯟꯅ ꯒ꯭ꯌꯥꯟ ꯇꯥꯔꯛꯀꯅꯤ꯫ ꯑꯗꯨꯒ ꯃꯁꯤꯒ ꯃꯔꯤ ꯂꯩꯅꯕ ꯑꯩꯅ ꯍꯪꯕ ꯌꯥꯕ ꯑꯗꯒꯤ ꯃꯔꯨ ꯑꯣꯏꯕ ꯀꯣꯏꯁꯟꯁꯤꯡꯁꯨ ꯑꯩꯅ ꯅꯪꯒꯤ, ꯑꯩꯈꯣꯏꯒꯤ ꯀꯩꯅꯣ, ꯋꯥꯠꯁꯑꯦꯞꯇ ꯑꯗꯨꯝ ꯀꯣꯏꯁꯟ ꯊꯥꯔꯛꯀꯦ ꯀꯣ꯫ ꯑꯗꯨꯒ ꯍꯥꯟꯅ ꯁꯩꯔꯦꯡꯁꯦ ꯒ꯭ꯌꯥꯟ ꯇꯥꯕ꯭ꯔꯥ ꯍꯥꯏꯕꯗꯣ ꯅꯪ ꯅꯣꯏ ꯃꯃꯨꯠ ꯇꯥꯅ ꯀꯣ ꯌꯦꯡꯉꯣ꯫ ꯑꯗꯨꯒ ꯃꯈꯥ ꯇꯥꯕꯁꯤꯡꯗꯣ ꯑꯃꯨꯛ ꯌꯦꯡꯉꯁꯤꯀꯣ꯫ ꯑꯇꯩ ꯅꯣꯏꯅ ꯈꯪꯗꯕ ꯃꯌꯥꯝꯗꯣ ꯑꯗꯨꯝ ꯋꯥꯠꯁꯑꯦꯞꯇ, ꯑꯗꯩ ꯑꯩ ꯒ꯭ꯔꯨꯞꯇꯨꯗ ꯇꯣꯉꯥꯟꯅ ꯑꯗꯨꯝ ꯍꯪꯉꯛꯑꯁꯨ ꯌꯥꯏꯀꯣ, ꯀꯩꯁꯨꯝꯇ ꯀꯥꯏꯗꯦ꯫ ꯉꯁꯤꯒꯤꯗꯤ ꯁꯤ ꯃꯇꯥꯡꯁꯤꯗ ꯂꯣꯏꯁꯤꯜꯂꯁꯤꯀꯣ꯫